ꯅꯦꯇꯥꯖꯤ ꯁꯨꯚꯥꯁ ꯆꯟꯗ꯭ꯔ ꯕꯣꯁꯀꯤ 128ꯁꯨꯕ ꯃꯄꯣꯛ ꯅꯨꯃꯤꯠꯀ ꯃꯔꯤ ꯂꯩꯅꯅ ꯉꯁꯤ 9 ꯁꯦꯛꯇꯔ ꯑꯁꯥꯝ ꯔꯥꯏꯐꯜꯁꯀꯤ ꯕ꯭ꯔꯤꯒꯦꯗꯤꯌꯔ ꯑꯅꯟꯌ ꯕꯣꯔꯥꯜꯅ ꯃꯥꯏꯕꯝ ꯂꯣꯠꯄ ꯆꯤꯡꯗ ꯂꯩꯕ ꯄꯤꯁ ꯃꯦꯃꯣꯔꯤꯌꯦꯜꯗꯒꯤ ꯕꯥꯏꯛ ꯔꯦꯂꯤ ꯑꯃ ꯂꯝꯊꯥꯈ꯭ꯔꯦ꯫ ꯃꯣꯏꯔꯥꯡꯗ ꯂꯩꯕ INA complex ꯐꯥꯎꯕ ꯆꯠꯀꯗꯕ ꯕꯥꯏꯛ ꯔꯦꯂꯤ ꯑꯗꯨ ꯂꯝꯊꯥꯕꯒꯤ ꯊꯧꯔꯝ ꯑꯗꯨꯗ ꯑꯁꯥꯝ ꯔꯥꯏꯐꯜꯁꯀꯤ CO ꯔꯥꯙꯥꯀꯤꯁꯟ, INA memorial ꯀꯝꯄ꯭ꯂꯦꯛꯁꯀꯤ adviser doctor Th ꯒꯧꯔꯕꯤꯙꯨ ꯑꯃꯗꯤ ꯃꯅꯤꯄꯨꯔꯒꯤ ꯇꯣꯉꯥꯟ ꯇꯣꯉꯥꯟꯕ ꯕꯥꯏꯀꯔ ꯀ꯭ꯂꯕ ꯇꯔꯦꯠ ꯔꯣꯝꯒꯤ ꯕꯥꯏꯀꯔ 60 ꯍꯦꯟꯕꯅ ꯁꯔꯨꯛ ꯌꯥꯈꯤ꯫ ꯂꯝꯊꯥꯕꯒꯤ ꯊꯧꯔꯝ ꯑꯗꯨꯒ ꯃꯔꯤ ꯂꯩꯅꯅ ꯗꯣꯛꯇꯔ Th ꯒꯧꯔꯕꯤꯙꯨꯅ ꯍꯥꯏ, ꯅꯦꯇꯥꯖꯤ ꯁꯨꯚꯥꯁ ꯆꯟꯗ꯭ꯔ ꯕꯣꯁꯅ ꯃꯄꯥꯡꯒꯜ ꯀꯟꯕ ꯏꯟꯗꯤꯌꯥ ꯑꯃ ꯑꯣꯏꯅꯕ ꯈꯟꯖꯔꯝꯕ ꯑꯃꯗꯤ ꯍꯣꯠꯅꯔꯝꯕꯁꯤꯡ ꯑꯗꯨꯕꯨ ꯊꯕꯛꯇ ꯄꯥꯡꯊꯣꯛꯄ ꯉꯝꯅꯕ ꯑꯃꯗꯤ ꯂꯝꯗꯝ ꯑꯁꯤꯗ ꯍꯧꯖꯤꯛ ꯑꯣꯏꯔꯤꯕ ꯐꯤꯕꯝ ꯑꯁꯤ ꯂꯣꯏꯁꯤꯟꯗꯨꯅ ꯃꯍꯧꯁꯥꯒꯤ ꯐꯤꯕꯝꯗ ꯍꯟꯖꯤꯜꯂꯛꯅꯕ ꯕꯥꯏꯛ ꯔꯦꯂꯤ ꯑꯁꯤꯅ ꯄꯥꯎꯖꯦꯜ ꯄꯨꯗꯨꯅ ꯆꯠꯂꯤ꯫ ꯔꯦꯂꯤ ꯑꯁꯤꯅ ꯃꯅꯤꯄꯨꯔ ꯑꯁꯤ ꯆꯥꯎꯈꯠꯄ ꯑꯃꯗꯤ ꯃꯤꯄꯥꯜ ꯇꯥꯡꯗꯕ ꯂꯝꯗꯝ ꯑꯃ ꯑꯣꯏꯕ ꯉꯝꯕ ꯑꯣꯏꯅꯕ ꯍꯣꯠꯅꯕꯗ ꯅꯠꯇꯅ ꯑꯩꯈꯣꯏ ꯄꯨꯟꯅ ꯍꯤꯡꯃꯤꯟꯅꯗꯨꯅ ꯃꯄꯥꯡꯒꯜ ꯂꯩꯕ ꯃꯅꯤꯄꯨꯔ ꯑꯃ ꯑꯣꯏꯍꯜꯂꯁꯤ ꯍꯥꯏꯕ ꯄꯥꯎꯖꯦꯜ ꯄꯤꯔꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯊꯧꯔꯝ ꯑꯗꯨꯒꯤ ꯃꯥꯡꯑꯣꯏꯅꯅ ꯑꯩꯈꯣꯏ ꯕꯥꯏꯛ ꯔꯦꯂꯤ ꯑꯃ ꯁꯤꯟꯖꯕꯅꯤ꯫ ꯍꯥꯏꯔꯤꯕ ꯕꯥꯏꯛ ꯔꯦꯂꯤꯁꯤ ꯏꯝꯐꯥꯜꯗꯒꯤ ꯀ꯭ꯂꯥꯁꯤꯛ ꯕꯦꯛꯄꯦꯀꯔꯁ ꯃꯣꯇꯣꯔꯁꯥꯏꯀꯜ ꯀ꯭ꯂꯕ ꯃꯅꯤꯄꯨꯔꯅ ꯑꯩꯈꯣꯏꯒꯤ ꯄꯥꯔꯇꯤꯁꯤꯄꯦꯠ ꯇꯧꯕꯤꯒꯅꯤ꯫ ꯑꯗꯨꯒ ꯂꯣꯏꯅꯅ ꯑꯩꯈꯣꯏꯒꯤ INAꯒ ꯃꯔꯤ ꯂꯩꯅꯕ ꯅꯦꯇꯥꯖꯤꯒꯤ ꯅꯝꯕꯣꯜꯗ ꯂꯩꯔꯤꯕ ꯃꯥꯏꯕꯝ ꯂꯣꯛꯄ ꯆꯤꯡꯗ ꯂꯩꯔꯤꯕ ꯑꯩꯈꯣꯏꯒꯤ ꯄꯤꯁ ꯁꯦꯟꯇꯔ ꯑꯁꯤꯗꯒꯤ ꯑꯩꯈꯣꯏ ꯁ꯭ꯇꯥꯔꯠ ꯇꯧꯖꯒꯅꯤ꯫ ꯑꯗꯨꯒ ꯍꯣꯔꯦꯟ ꯂꯣꯏꯁꯤꯜꯂꯛꯄꯅ INA memorial complex ꯃꯣꯏꯔꯥꯡꯗ ꯂꯣꯏꯁꯤꯟꯖꯒꯗꯕꯅꯤ꯫ ꯍꯥꯏꯔꯤꯕ ꯕꯥꯏꯛ ꯔꯦꯂꯤ ꯑꯁꯤ ꯃꯔꯨꯑꯣꯏꯅ ꯑꯩꯈꯣꯏ ꯃꯅꯤꯄꯨꯔꯗ ꯄꯤꯁ ꯑꯩꯈꯣꯏꯅ ꯄꯥꯝꯃꯤꯕ ꯗꯔꯀꯥꯔ ꯑꯣꯏꯔꯤꯕꯁꯤꯒ ꯃꯔꯤ ꯂꯩꯅꯅ ꯁꯤꯟꯖꯕꯅꯤ꯫ ꯑꯗꯨꯒ ꯄꯕ꯭ꯂꯤꯛꯇꯁꯨ ꯑꯩꯈꯣꯏ ꯅꯦꯇꯥꯖꯤꯒꯤ ꯃꯄꯣꯛ ꯉꯁꯤꯁꯤ 128ꯁꯨꯕ ꯅꯨꯃꯤꯠꯅꯤ꯫ ꯁꯤꯒꯤ ꯃꯄꯣꯛ ꯅꯨꯃꯤꯠꯀ ꯃꯔꯤ ꯂꯩꯅꯅ ꯕꯥꯏꯛ ꯔꯦꯂꯤ ꯑꯁꯤꯁꯨ ꯁꯤꯟꯖꯕꯅꯤ꯫